mayam ngasidi shawl oina sujaraagi ko sida leire si kai motlino do hafe yengminase sise yamna chuba male ko pasmina shawl ne duga sida su chure adagidi sida magi se yamna chuba mafam sam yami ko sudoise leire si koknaba hida fazana hida sa hapaga fazana surakadoineba ko sine si su leire adagidi sida su leire adagidi sina nupagi shawl duni ko sisu marang langi po mayam si fazana surakadoine yuminasi mayam sina kai chuino sidi yam kana bu mot pa ude side khara di chuba mal dagidi this leire shawl shuba jisu araiba thabak nate churi mayam je koknaba ahanba manaba mong surakadoini daga leire yemina se bayam suraga kamai tawe habdo leire si amutwa shawl jinsam surage ngasidi sida mayam ising asaba laure ko ising se yam hena sabe ising dia de dum lumbu chang amada yam lumbu haraga yam ingbu disnate ko dum manin kai ko si mayam bra si smile lobirani aduga magi sida khina sarap hana kra hapirani ko ahanbagi khogi shawl da chugiba magi tusangiba mapa se tusane da chukoni ba khona purap janringai da adu smaina sing sida sarap se thitle aduga sigi magi achuba se hana lothokna ba tawduni ba ko pulap season gradi achuba mapa je khantokham su khangdre aduga shuba da chuba se kokko wale ba na smaina magi achuba lothokna ba hidak se mapa se kapirani aduga smaina tawraga lothorakadoini ba sisu achuba lothokna bani smaina tawraga magi chugi ba mapa se loina thiraga ko lothorakadoini smaina chuba lothokna ba se hana taire ko sidi yam chuye sidi khara lothokko se khara wadoini khana mayam phi marak sida sigi phi sina phibam se sok soe aduna si hana paijare kaga laiba jingjina mo mathang tawjarage si hana smaina mapa se fajana hapirani hidak se ko lothokna ba se sida su leire smaina tawraga mapa se fajana yengaga lothoga nusada mu phaudoine ba ko fajana sudringaina nusada phauraga magi fajana kohalaba matungda sudoine ba smai leire smaina mapa se loina kene tawre ko magi hidak se loina hapkhre chubagi mapa se aduga si sarap sida singumbu sabada hapa sarap sida mase lipsallani ko sida tawise sing asaba hadi yam saba nate lumbu saba sida sarap khatani ko hapise toba ka ta hapji ko magi achuba mapa sidi koknaba hape duga pulap smaina lipsalle duga nusada phaudoini ko mayam mathang yeminase maina mai achuba se kokra ngamdabra habido amota se kokle ngau ubei wani yam motlam ba jan ko ngau ubei sing si smai kokle ko ji nung sada mu phaure
ꯁꯤꯗꯤ ꯂꯩꯔꯦꯀꯣ ꯁꯤ ꯂꯣꯏ ꯀꯣꯛꯂꯛꯀꯗꯣꯏꯅꯤ ꯁꯤꯗꯒ ꯆꯨꯔꯤꯕ ꯈꯔꯗꯤ ꯀꯣꯛꯄꯗꯤ ꯍꯧꯔꯦ ꯁꯤꯗꯒꯗꯤ ꯁꯨꯃꯥꯏꯅ ꯐꯖꯅ ꯐꯧꯕꯤꯔꯅꯤ ꯁꯔꯞ ꯂꯨꯞꯄꯨꯔ ꯃꯇꯨꯡꯗ ꯅꯨꯡꯁꯥꯁꯤꯗ ꯑꯗꯨꯒ ꯃꯥꯒꯤ ꯑꯆꯨꯕꯁꯤꯡꯁꯦ ꯀꯣꯛꯂꯛꯀꯗꯣꯏꯅꯦꯕ ꯑꯗꯨꯒ ꯃꯊꯪ ꯃꯊꯪ ꯃꯈꯥ ꯇꯥꯅ ꯁꯨꯕꯒꯤ ꯑꯃꯨꯛ ꯎꯠꯆꯔꯛꯑꯒꯦ ꯂꯩꯔꯤꯕ ꯆꯨꯕꯁꯦ ꯁꯤꯗ ꯐꯧꯔꯦꯀꯣ ꯃꯌꯥꯝ ꯁꯤ ꯆꯨꯕꯁꯦ ꯂꯣꯏ ꯀꯣꯛꯇ꯭ꯔꯤꯀꯣ ꯁꯤ ꯑꯩꯈꯣꯏꯁꯦ ꯁꯨꯕ ꯂꯣꯏꯕ ꯅꯠꯇ꯭ꯔꯤꯀꯣ ꯁꯨꯕ ꯂꯣꯏꯕꯒꯤ ꯐꯧꯕ ꯅꯠꯇ꯭ꯔꯤ ꯁꯤꯁꯦ ꯍꯥꯟꯅ ꯑꯩꯈꯣꯏꯅ ꯁꯔꯞꯇ ꯑꯍꯥꯟꯕꯒꯤ ꯃꯔꯣꯜ ꯂꯨꯞꯊꯣꯛꯎꯕ ꯑꯗꯒꯤꯗꯤ ꯀꯩꯅꯣ ꯇꯧꯕꯗꯣ ꯍꯤꯗꯥꯛ ꯍꯥꯞꯄ ꯑꯗꯨꯁꯤꯡꯗꯨꯒꯤ ꯐꯧꯗꯣꯛꯄꯅꯦꯕꯀꯣ ꯁꯤ ꯅꯨꯡꯁꯥ ꯆꯥꯍꯟꯗꯣꯏꯅꯦꯕ ꯑꯗꯨꯒ ꯁꯤ ꯉꯁꯥꯏꯒꯤ ꯅꯨꯄꯥꯒꯤ ꯁꯣꯜ ꯑꯆꯧꯕꯗꯨꯅꯦ ꯁꯤꯗ ꯃꯔꯥꯡꯕꯒꯗꯣ ꯁꯤꯗꯤ ꯀꯣꯛꯈ꯭ꯔꯦ ꯑꯗꯨꯝ ꯌꯥꯝ ꯊꯨꯅ ꯀꯣꯛꯈ꯭ꯔꯦ ꯑꯗꯨ ꯁꯨꯃꯥꯏꯅ ꯂꯩꯔꯦ ꯁꯨꯃꯥꯏꯅ ꯂꯩꯔꯦꯀꯣ ꯃꯌꯥꯝ ꯅꯨꯡꯁꯥ ꯐꯖꯅ ꯆꯥꯍꯜꯂꯅꯤ ꯅꯨꯡꯁꯥ ꯆꯥꯗ꯭ꯔꯒꯗꯤ ꯁꯣꯜꯁꯦ ꯉꯧꯕ ꯉꯝꯃꯣꯏꯕꯀꯣ ꯅꯨꯡꯁꯥ ꯐꯖꯅ ꯆꯥꯍꯜꯂꯅꯤ ꯑꯗꯨꯒ ꯁꯤꯗꯤ ꯐꯖꯅꯕꯨ ꯀꯣꯛꯈ꯭ꯔꯦꯗ ꯑꯗꯨ ꯁꯨꯃꯥꯏꯅ ꯂꯩꯔꯦ ꯑꯗꯨꯒ ꯂꯣꯏꯔꯒ ꯀꯃꯥꯏꯅ ꯂꯩꯒꯦ ꯍꯥꯏꯕꯗꯣ ꯂꯣꯏꯅ ꯀꯣꯛꯄ꯭ꯔꯥ ꯉꯝꯕ꯭ꯔꯥ ꯉꯝꯗꯕ꯭ꯔꯥ ꯍꯥꯏꯕꯗꯣ ꯌꯦꯡꯃꯤꯟꯅꯔꯁꯤꯀꯣ ꯃꯌꯥꯝ ꯁꯣꯜꯗꯣ ꯂꯧꯁꯜꯂꯦ ꯑꯗꯨꯒ ꯑꯥꯏꯔꯟ ꯇꯧꯖꯔꯦꯀꯣ ꯑꯗꯣ ꯉꯁꯥꯏ ꯑꯩꯈꯣꯏꯅ ꯎꯠꯈꯤꯕ ꯅꯨꯡꯁꯥꯗ ꯐꯧꯈꯤꯕꯗꯣ ꯑꯗꯨꯗꯣ ꯅꯨꯡꯁꯥꯗ ꯐꯧꯔꯕ ꯃꯇꯨꯡꯗ ꯑꯩꯈꯣই ꯏꯁꯤꯡ ꯑꯆꯝꯕ ꯄ꯭ꯂꯦꯟ ꯋꯥꯇꯔꯗ ꯀꯩꯝꯇ ꯁꯔꯞ ꯀꯩꯀꯥ ꯀꯩꯝꯇ ꯍꯥꯞꯇꯦꯀꯣ ꯑꯗꯨꯗ ꯑꯃꯨꯛ ꯊꯥꯗꯣꯛꯆꯔꯦ ꯑꯩꯈꯣꯏꯅ ꯍꯤꯗꯥꯛ ꯃꯆꯨ ꯀꯣꯛꯅꯕ ꯍꯥꯞꯈꯤꯕꯗꯣ ꯃꯥꯏ ꯑꯆꯨꯕ ꯀꯣꯛꯅꯕ ꯍꯥꯞꯈꯤꯕꯁꯤꯡꯗꯣ ꯑꯗꯨ ꯀꯣꯛꯅꯕ ꯊꯥꯗꯣꯛꯆꯔꯦ ꯑꯗꯨꯒ ꯃꯥꯒꯤ ꯁꯣꯜꯒꯤ ꯑꯩꯈꯣꯏꯒꯤ ꯃꯣꯏꯗꯤ ꯃꯇꯨ ꯊꯣꯛꯏꯗꯅꯀꯣ ꯃꯇꯨꯁꯤ ꯊꯣꯛꯇꯅꯕ ꯃꯇꯨꯁꯤ ꯐꯥꯖꯟꯅꯕ ꯍꯤꯗꯥꯛ ꯑꯃꯨꯛ ꯍꯥꯞꯆꯔꯦ ꯑꯗꯨ ꯍꯥꯞꯄ ꯃꯇꯨꯡꯗ ꯂꯣꯏꯔꯒ ꯐꯧꯗꯣꯛꯑꯒ ꯂꯧꯁꯜꯂꯦꯀꯣ ꯐꯧꯗꯣꯛꯑꯒ ꯁꯤ ꯂꯣꯏꯅꯃꯛ ꯌꯥꯝ ꯀꯪꯕ ꯅꯠꯇ꯭ꯔꯤꯀꯣ ꯈꯤꯇꯪ ꯆꯣꯠꯂꯤ ꯇꯧꯔꯤꯀꯥꯟꯗ ꯂꯧꯁꯜꯂꯅꯤ ꯀꯪꯉꯒ ꯂꯧꯁꯟꯕꯗꯤ ꯌꯥꯗꯦ ꯑꯗꯨꯒ ꯑꯥꯏꯔꯟ ꯇꯧꯔꯦ ꯁꯨꯃꯥꯏꯅ ꯅꯥꯟꯅ ꯇꯧꯔꯅꯤ ꯑꯗꯨꯒ ꯁꯤ ꯌꯥꯝ ꯅꯥꯟꯅ ꯇꯛꯂꯛꯀꯗꯣꯏꯅꯤꯀꯣ ꯑꯍꯟꯕꯕꯨ ꯃꯥꯜꯂꯅꯤ ꯁꯨꯃꯥꯏꯅ ꯂꯩꯔꯦ ꯃꯥꯒꯤ ꯆꯨꯕꯁꯤꯡꯁꯤꯁꯨ ꯂꯣꯏ ꯀꯣꯛꯄ ꯉꯝꯈ꯭ꯔꯦ ꯐꯤ ꯁꯣꯜ ꯑꯇꯩꯗꯨꯁꯨ ꯀꯃꯥꯏ ꯂꯩꯒꯦ ꯍꯥꯏꯕꯗꯣ ꯑꯗꯨꯝ ꯃꯊꯪ ꯎꯠꯆꯔꯛꯑꯒꯦꯀꯣ ꯁꯤꯁꯨ ꯑꯥꯏꯔꯟ ꯇꯧꯕ ꯍꯧꯔꯦ ꯁꯤꯁꯨ ꯌꯥꯝ ꯅꯥꯜꯂꯦꯀꯣ ꯁꯤꯗꯤ ꯀꯩꯅꯣꯅꯤ ꯃꯁꯥꯒꯤ ꯀ꯭ꯔꯤꯝ ꯃꯆꯨ ꯑꯣꯏꯖꯕ ꯁꯣꯜꯅꯤꯀꯣ ꯃꯁꯥꯒꯤ ꯃꯆꯨꯗꯨꯅꯤ ꯂꯩꯔꯤꯁꯦ ꯑꯗꯨꯒ ꯁꯤꯒꯤ ꯃꯥꯒꯤ ꯖꯃꯛꯀꯤ ꯁꯤꯗ ꯅꯞꯄꯛꯏꯁꯤꯡꯁꯦ ꯁꯤꯁꯤꯡꯁꯦ ꯑꯃꯠꯇ ꯀꯦꯟꯗꯦꯀꯣ ꯃꯌꯥꯝ ꯑꯩꯈꯣꯏ ꯁꯤ ꯀꯦꯟꯗꯅꯕ ꯃꯁꯥꯒꯤ ꯑꯗꯨꯝ ꯃꯣꯏꯅ ꯄꯤꯔꯛꯄꯁꯤꯒꯤ ꯐꯤꯕꯝꯁꯤꯗ ꯑꯗꯨꯝ ꯄꯤꯕ ꯉꯝꯅꯕ ꯀꯦꯟꯗꯅꯕ ꯇꯧꯔꯒ ꯑꯩꯈꯣই ꯁꯨꯖꯕꯅꯦꯕꯀꯣ ꯁꯨꯃꯥꯏꯅ ꯇꯧꯔꯦ ꯁꯤ ꯃꯇꯨ ꯀꯩꯀꯥ ꯑꯝꯇ ꯎꯗ꯭ꯔꯦꯀꯣ ꯁꯤꯗ ꯂꯩꯔꯦ ꯁꯤꯁꯨ ꯉꯁꯥꯏꯒꯤ ꯌꯥꯝ ꯐꯤꯕꯝ ꯁꯣꯛꯄ ꯁꯣꯜꯗꯨꯅꯤꯀꯣ ꯁꯤꯅ ꯐꯤꯕꯝ ꯏꯁꯣꯛ ꯁꯣꯛꯈꯤꯕꯅꯦ ꯃꯥꯒꯤ ꯑꯩꯈꯣꯏꯒꯤ ꯑꯥꯏꯔꯟ ꯒꯣꯗ꯭ꯔꯦꯖ ꯃꯅꯨꯡꯗ ꯊꯝꯕꯒꯤ ꯀꯣꯜꯍꯤꯡ ꯀꯩꯀꯥꯅꯦꯕ ꯃꯉꯣꯟꯗ ꯆꯨꯔꯛꯄꯁꯤꯡꯗꯣ ꯑꯗꯣ ꯃꯥꯁꯦ ꯈꯔꯗꯤ ꯋꯥꯏꯑꯦ ꯑꯗꯨ ꯑꯣꯏꯇꯥꯔꯒꯁꯨ ꯀꯣꯛꯄꯗꯤ ꯉꯝꯃꯦ ꯁ꯭ꯋꯥꯏ ꯃꯄꯥꯟꯗ ꯂꯩꯔꯝꯕ ꯑꯗꯩ ꯃꯔꯛꯇ ꯆꯨꯔꯝꯕꯁꯤꯡꯗꯣ ꯁꯨꯃꯥꯏꯅ ꯂꯩꯔꯦ ꯌꯥꯝ ꯅꯥꯜꯂꯦꯀꯣ ꯃꯌꯥꯝ ꯀꯩꯝꯇ ꯂꯩꯇ꯭ꯔꯦ ꯁꯤꯅ ꯁꯣꯜ ꯑꯃꯗꯣ ꯑꯃꯨꯛ ꯂꯧꯖꯔꯦ ꯁꯤꯁꯨ ꯉꯁꯥꯏ ꯁ꯭ꯋꯥꯏꯗ ꯆꯨꯔꯝꯕ ꯁꯤꯗ ꯂꯣꯏ ꯀꯣꯛꯈ꯭ꯔꯦꯀꯣ ꯌꯥꯝ ꯅꯥꯜꯂꯦ ꯁꯨꯃꯥꯏꯅ ꯃꯇꯝꯗꯤ ꯈꯔ ꯆꯪꯉꯦ ꯃꯣꯏꯁꯦ ꯑꯗꯨꯒ ꯌꯥꯝ ꯅꯥꯟꯅ ꯁꯨꯕꯗꯤ ꯌꯥꯕ ꯃꯇꯝ ꯆꯪꯉꯤꯉꯣꯏ ꯈꯨꯠ ꯅꯥꯟꯅ ꯁꯨꯕ ꯉꯝꯃꯤꯉꯣꯏ ꯐꯖꯔꯦ ꯃꯣꯏꯗꯤ ꯍꯥꯊꯨ ꯁꯨꯖꯟꯕꯗꯤ ꯌꯥꯗꯦꯕ ꯃꯥꯒꯤꯁꯤꯗ ꯃꯇꯨ ꯊꯣꯛꯄ ꯈꯣꯠꯄ ꯂꯣꯏꯅ ꯐꯥꯖꯤꯟꯈ꯭ꯔꯦꯀꯣ ꯁꯤ ꯐꯖꯅ ꯃꯥꯁꯦ ꯃꯄꯨꯡ ꯐꯥꯅ ꯀꯪꯉꯀꯥꯟꯗꯗꯤ ꯑꯃꯨꯛ ꯍꯦꯟꯅ ꯅꯥꯜꯂꯛꯀꯗꯣꯏꯅꯤ ꯁꯤꯁꯦ ꯀꯪꯕ ꯌꯧꯗ꯭ꯔꯤꯕꯅꯦꯕꯀꯣ ꯃꯥꯗꯤ ꯂꯣꯏꯅ ꯀꯪꯉꯒ ꯇꯛꯄ ꯌꯥꯗꯦꯕ ꯁꯨꯃꯥꯏꯅ ꯂꯩꯔꯦ ꯁꯨꯃꯥꯏꯅ ꯂꯩꯔꯦ ꯉꯁꯥꯏꯒꯤ ꯑꯥꯏꯔꯟ ꯃꯔꯣꯟ ꯑꯃ ꯇꯧꯈꯤꯕꯗꯣ ꯑꯗꯨꯗꯣ ꯂꯣꯏꯔꯒ ꯁꯨꯃꯥꯏꯅ ꯑꯃꯨꯛ ꯐꯧꯗꯣꯛꯆꯔꯦꯕꯀꯣ ꯁꯤꯗꯤ ꯍꯧꯖꯤꯛꯇꯤ ꯅꯨꯡꯁꯥꯗ ꯐꯧꯕ ꯌꯥꯗ꯭ꯔꯦꯕ ꯃꯥꯗꯤ ꯑꯩꯈꯣꯏꯅ ꯃꯁꯥꯒꯤ ꯀꯪꯕꯒꯤ ꯆꯥꯡꯁꯦ ꯈꯔ ꯋꯥꯠꯂꯤꯉꯩꯗ ꯂꯧꯁꯜꯂꯒ ꯃꯔꯣꯟ ꯑꯃ ꯑꯥꯏꯔꯟ ꯇꯧꯔꯕ ꯃꯇꯨꯡꯗ ꯁꯨꯃꯥꯏꯅ ꯑꯃꯨꯛ ꯐꯧꯕꯤꯒꯗꯕꯅꯦꯕ ꯑꯗꯨꯒ ꯃꯥꯗꯤ ꯅꯨꯡꯁꯥꯗ ꯂꯣꯏꯅ ꯈ꯭ꯔꯪ ꯂꯥꯎꯅ ꯀꯪꯍꯟꯕ ꯌꯥꯗꯦ ꯃꯥꯒꯤ ꯁꯣꯜꯒꯤ ꯐꯤꯁꯤꯗꯤ ꯐꯤ ꯑꯇꯩꯒꯁꯨ ꯇꯣꯡꯉꯥꯜꯂꯦ
ꯑꯗꯨꯅ ꯃꯥꯗꯤ ꯀꯪꯕꯗꯣ ꯃꯄꯨꯡ ꯐꯥꯅ ꯅꯨꯡꯁꯥꯗ ꯀꯪꯈꯤ ꯇꯥꯔꯒꯗꯤ ꯁꯣꯜꯒꯤ ꯃꯁꯛꯁꯦ ꯑꯁꯦꯡꯕ ꯐꯖꯔꯛꯑꯔꯣꯏꯕꯀꯣ ꯑꯗꯨꯅ ꯁꯨꯃꯥꯏꯅ ꯂꯩꯔꯦ ꯁꯨꯃꯥꯏꯅ ꯃꯔꯣꯟ ꯑꯃꯁꯦ ꯐꯧꯗꯣꯛꯑꯒ ꯌꯥꯝꯗ꯭ꯔꯕꯗ ꯑꯩꯈꯣꯏꯅ ꯄꯨꯡ 2ꯗꯒꯤꯗꯤ ꯇꯥꯕ ꯌꯥꯗꯦ ꯁꯨꯃꯥꯏꯅ ꯐꯧꯔꯒ ꯑꯗꯨꯝ ꯊꯝꯕꯤꯗꯣꯏꯅꯤꯀꯣ ꯃꯄꯥꯟꯗꯗꯤ ꯐꯧꯕ ꯌꯥꯗ꯭ꯔꯦ ꯑꯗꯨ ꯁꯨꯃꯥꯏꯅ ꯇꯧꯔꯒ ꯂꯣꯏꯔꯒ ꯑꯃꯨꯛ ꯑꯥꯏꯔꯟ ꯑꯃꯨꯛ ꯇꯧꯔꯒ ꯂꯣꯏꯁꯟꯗꯣꯏꯅꯦꯕ ꯁꯨꯃꯥꯏꯅ ꯂꯩꯔꯦ ꯍꯧꯖꯤꯛ ꯁꯨꯕ ꯂꯣꯏꯔꯦ ꯁꯤ ꯑꯔꯣꯏꯕꯅꯤꯀꯣ ꯌꯥꯝ ꯐꯖꯅꯁꯨ ꯉꯧꯔꯦ ꯑꯗꯨꯒ ꯌꯥꯝꯁꯨ ꯅꯥꯜꯂꯦ ꯑꯍꯟꯕꯕꯨ ꯑꯣꯜꯂꯦ ꯁꯨꯃꯥꯏꯅ ꯂꯩꯔꯦ ꯉꯁꯥꯏꯒꯤ ꯑꯉꯧꯕꯗꯣꯀꯣ ꯑꯗꯒꯤ ꯁꯤꯁꯤꯅ ꯑꯆꯧꯕ ꯃꯔꯥꯡ ꯂꯥꯡꯈꯤꯕꯗꯨꯅꯦ ꯁꯤꯁꯨ ꯃꯇꯨꯁꯨ ꯀꯩꯝ ꯊꯣꯛꯇ꯭ꯔꯦ ꯑꯗꯨꯒ ꯂꯣꯏꯔꯦꯀꯣ ꯁꯨꯃꯥꯏꯅ ꯆꯨꯕ ꯈꯣꯠꯄ ꯂꯣꯏꯅ ꯀꯣꯛꯈ꯭ꯔꯦ ꯁꯨꯃꯥꯏꯅ ꯂꯩꯔꯦ ꯁꯤꯁꯨ ꯉꯁꯥꯏꯒꯤ ꯀꯣꯜꯍꯤꯡ ꯆꯨꯕꯗꯨꯅꯤꯀꯣ ꯁꯤ ꯀꯩꯝꯇ ꯃꯥꯒꯤꯗꯃꯛꯀꯤꯁꯨ ꯀꯩꯝꯇ ꯀꯦꯟꯗꯅ ꯁꯨꯔꯦ ꯑꯗꯒꯤ ꯑꯆꯨꯕꯁꯨ ꯂꯣꯏꯅ ꯀꯣꯛꯈ꯭ꯔꯦ ꯁꯨꯃꯥꯏꯅ ꯂꯩꯔꯦ ꯁꯤꯁꯨ ꯁꯨꯃꯥꯏꯅ ꯂꯩꯔꯦ ꯃꯇꯨꯁꯨ ꯊꯣꯛꯇ꯭ꯔꯦꯀꯣ ꯑꯗꯒꯤ ꯁꯤꯁꯨ ꯃꯇꯨꯁꯦ ꯌꯦꯡꯕꯤꯌꯨ ꯃꯌꯥꯝꯁꯦ ꯃꯇꯨꯁꯦ ꯌꯥꯝ ꯅꯥꯟꯅ ꯁꯨꯃꯥꯏꯅ ꯂꯩꯔꯦꯀꯣ ꯑꯍꯟꯕ ꯃꯥꯜꯂꯦ ꯑꯍꯟꯕ ꯃꯥꯟꯕ ꯅꯠꯇꯦ ꯑꯍꯟꯕ ꯑꯣꯜꯂꯦ ꯃꯄꯨꯅ ꯃꯁꯛ ꯈꯪꯗꯕꯁꯨ ꯌꯥꯏ ꯁꯨꯃꯥꯏꯅ ꯂꯩꯔꯦ ꯂꯣꯏꯔꯦ